ꯑꯩꯈꯣꯏ ꯉꯁꯤꯒꯤ ꯃꯊꯦꯜ ꯁꯤꯗ ꯂꯩꯖꯔꯦ꯫ ꯍꯥꯏ ꯄꯥꯔꯇꯤ ꯃꯌꯥꯝ, ꯀꯩꯅꯣꯅꯦ, ꯑꯩꯈꯣꯏ ꯇꯥꯃꯣꯒꯤ ꯌꯨꯝꯗ ꯑꯩꯈꯣꯏꯁꯦ, ꯃꯥꯁꯦ ꯊꯥꯏꯅ ꯀꯨꯏꯔꯦ, ꯃꯥꯁꯦ ꯐꯤꯂꯝ ꯇꯧꯔꯝꯃꯦ, ꯏꯗꯤꯇꯤꯡ, ꯀꯦꯃꯦꯔꯥ ꯇꯧꯔꯝꯃꯦ, ꯀꯦꯃꯦꯔꯥ ꯁꯥꯟꯕꯤ ꯈꯣꯠꯄꯤ, ꯃꯁꯥ ꯏꯗꯤꯇꯤꯡ꯫ ꯍꯧꯖꯤꯛꯇꯤ ꯇꯣꯛꯑꯦ꯫ ꯃꯥꯁꯦ ꯕꯤꯖꯤꯅꯦꯁ ꯑꯣꯏꯅ ꯇꯧ ꯂꯩꯔꯦ꯫ ꯑꯗ ꯈꯪꯅꯕꯗꯒꯤ ꯑꯩꯈꯣꯏ ꯃꯥꯅ ꯑꯩꯉꯣꯟꯗ ꯑꯩꯁꯦ ꯁꯨꯝ ꯚꯤꯗꯤꯑꯣ ꯃꯆꯥ ꯑꯝꯇꯪ ꯁꯦꯝꯁꯦ, ꯑꯩ ꯚꯤꯗꯤꯑꯣ ꯍꯥꯡꯉꯦ ꯍꯥꯏꯕꯗꯒꯤꯀꯣ, ꯄꯨꯜ ꯑꯝꯇꯪ ꯇꯧꯁꯦ ꯍꯥꯏꯕꯗꯒꯤ ꯉꯁꯤꯁꯦ ꯇꯧꯃꯤꯟꯅꯒꯦꯅ ꯇꯧꯖꯔꯛꯄꯅꯦ꯫ ꯑꯗꯣ ꯚꯤꯗꯤꯑꯣꯁꯤ ꯅꯨꯡꯉꯥꯏꯒꯅꯤ ꯈꯜꯂꯦ꯫ ꯍꯧꯖꯤꯛ ꯆꯥꯕ ꯍꯧꯖꯔꯛꯑꯒꯦ꯫ ꯏꯟꯖꯥꯡ ꯃꯊꯦꯜꯁꯦ ꯀꯩꯅꯣꯅꯦ, ꯑꯩꯈꯣꯏꯒꯤ ꯑꯣꯛ ꯍꯥꯏꯇꯥꯔꯦꯀꯣ, ꯑꯣꯛꯁꯦ ꯑꯗꯨ ꯌꯣꯡꯆꯥꯛ ꯏꯔꯣꯝꯕ ꯑꯃ ꯑꯣꯏꯔꯦ, ꯑꯗꯨꯒ ꯆꯝꯐꯨꯠ ꯂꯩꯔꯦ, ꯑꯗꯨꯃꯥꯏꯅ ꯑꯣꯏꯔꯦꯀꯣ꯫ ꯑꯗꯣ ꯇꯧꯖꯔꯒꯦ ꯍꯧꯖꯤꯛꯀꯣ꯫ ꯑꯗꯣ ꯋꯥ ꯉꯥꯡꯗ ꯋꯥ ꯉꯁꯥꯏꯗꯒꯤ ꯎꯗ꯭ꯔꯦ꯫ ꯑꯗꯩ ꯑꯩꯈꯣꯏ ꯏꯅꯥꯎꯁꯤꯁꯨ ꯃꯥꯒꯤ ꯇꯥꯃꯣꯒ ꯄꯨꯂꯞ ꯊꯕꯛ ꯇꯧꯃꯤꯟꯅ ꯂꯩꯕ꯫ ꯍꯣꯏ, ꯑꯗꯨꯁꯨ ꯅꯛꯁꯜꯂꯣ꯫ ꯆꯪꯁꯤꯜꯂꯣ꯫ ꯎꯗ꯭ꯔꯦ, ꯁꯟꯗꯦ, ꯑꯩꯈꯣꯏꯁꯦ꯫ ꯑꯗꯨꯅ ꯉꯁꯤ ꯑꯩꯈꯣꯏꯁꯤ ꯁꯨꯝ ꯅꯨꯡꯉꯥꯏꯕꯒꯤ ꯃꯌꯥꯝ ꯀꯣ, ꯌꯥꯎꯁꯪꯒꯤꯁꯨ ꯑꯣꯏꯅ ꯑꯩꯈꯣꯏꯁꯦ ꯀꯔꯤꯝ ꯆꯥꯃꯤꯟ ꯊꯛꯃꯤꯟꯅꯕꯁꯨ ꯐꯪꯗ꯭ꯔꯦ꯫ ꯑꯩꯈꯣꯏ ꯂꯥꯡꯕꯁꯨ ꯌꯥꯎꯁꯪꯒꯤꯅꯤꯅ ꯑꯋꯥ ꯑꯅꯥ ꯃꯌꯥꯝꯁꯤꯅ ꯑꯩꯈꯣꯏꯁꯦ, ꯑꯩꯈꯣꯏ ꯀꯔꯤꯝꯇ ꯑꯩꯈꯣꯏ ꯇꯧꯕꯁꯨ ꯑꯩꯈꯣꯏ ꯅꯨꯡꯉꯥꯏꯖꯗꯦ꯫ ꯑꯗꯨꯅ ꯑꯩꯈꯣꯏ ꯁꯨꯝ ꯌꯨꯝꯗ ꯁꯨꯝ ꯑꯩꯈꯣꯏ ꯁꯨꯝ ꯃꯌꯥꯝꯒꯤ ꯀꯩꯅꯣ ꯑꯣꯏꯅ ꯁꯤꯌꯥꯔ ꯇꯧꯖꯔꯒꯀꯣ, ꯑꯗꯣ ꯑꯩꯈꯣꯏ ꯈꯤꯇꯪ꯫ ꯑꯗꯣ ꯀꯩꯅꯣ ꯇꯧꯔꯦ, ꯆꯥꯕ ꯍꯧꯖꯤꯜꯂꯁꯤ꯫ ꯁꯟꯗꯤꯞ, ꯁꯤꯅ ꯁꯟꯗꯤꯞ, ꯁꯤꯅ ꯑꯩꯈꯣꯏ ꯇꯥꯃꯣꯁꯤꯗ ꯄ꯭ꯔꯁꯥꯟꯖꯤꯠ꯫ ꯑꯗꯣ ꯃꯥꯁꯦ ꯀꯩꯅꯣ ꯇꯧꯔꯦ, ꯆꯥꯕ ꯍꯧꯖꯔꯛꯑꯒꯦ꯫ ꯋꯥ ꯌꯥꯝ ꯉꯥꯡꯕ ꯀꯥꯟꯅꯗꯦ ꯅꯠꯇ꯭ꯔꯥ? ꯆꯥꯛ ꯂꯥꯝꯃꯦ꯫ ꯆꯥꯅꯤꯡꯕ ꯂꯣꯏꯔꯦ꯫ ꯑꯁ, ꯑꯩꯗꯤ ꯃꯍꯤꯁꯦ꯫ ꯆꯥꯅꯤꯡꯕ ꯂꯣꯏꯔꯦ꯫ ꯑꯁ, ꯑꯩꯗꯤ꯫ ꯃꯍꯤꯁꯦ ꯍꯩꯔꯣꯁꯦ꯫ ꯃꯍꯤꯁꯦ, ꯑꯁ, ꯑꯩ ꯈꯤꯇꯪ ꯍꯩꯔꯒꯦꯀꯣ, ꯑꯍꯥꯟꯕꯒꯤꯗꯤꯀꯣ꯫ ꯑꯁ, ꯌꯥꯔꯦ, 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 ꯌꯥꯔꯦ꯫ ꯌꯥꯔꯦ꯫ ꯁꯟꯗꯤꯞ ꯍꯩꯖꯤꯜꯂꯣ꯫ ꯑꯁ, ꯑꯩꯈꯣꯏꯗꯤ ꯃꯌꯥꯝ ꯆꯝꯐꯨꯠꯁꯦ, ꯑꯩ ꯆꯝꯐꯨꯠꯁꯦ ꯌꯥꯝ ꯐꯦꯚꯔꯥꯏꯠ ꯑꯣꯏꯌꯦꯕꯀꯣ, ꯌꯥꯝ ꯆꯥꯖꯅꯤꯡꯕ꯫ ꯁꯤꯝꯇꯪ ꯍꯥꯟꯅ ꯑꯩ ꯁꯤꯝꯇꯪ ꯍꯥꯟꯅ ꯆꯝꯐꯨꯠ ꯆꯥꯕꯩꯅꯦ ꯁ꯭ꯀꯤꯟ ꯌꯥꯝ ꯅꯥꯜꯂꯤꯗꯣ꯫ ꯌꯥꯝ ꯁꯤꯝꯇꯪ ꯑꯩ ꯇꯧꯖꯒꯦ꯫ Thank you, ꯊꯥꯒꯠꯄꯤꯕꯒꯤꯗꯃꯛ꯫ ꯍꯣꯏ, ꯏꯇꯥꯎ꯫ ꯆꯥꯕ ꯍꯧꯖꯤꯜꯂꯣ, ꯆꯥꯕ ꯍꯧꯖꯤꯜꯂꯣ꯫ ꯃꯌꯥꯝ ꯆꯥꯕ ꯍꯧꯖꯔꯦ꯫ ꯑꯇꯩꯗꯤ ꯈꯪꯗꯦ, ꯆꯝꯐꯨꯠ ꯐꯥꯎꯗꯤ ꯍꯥꯎꯔꯦ꯫ ꯁꯤ ꯌꯥꯎꯈ꯭ꯔꯣꯀꯣ꯫ ꯆꯥꯁꯤꯜꯂꯣ꯫ ꯍꯥꯎꯋꯦ꯫ ꯑꯗꯣ ꯑꯩꯈꯣꯏꯁꯦ ꯆꯟꯅꯕ ꯇꯦꯕꯜꯗꯀꯣ ꯑꯗꯨꯃꯥꯏꯅ ꯇꯧꯕꯅꯦ꯫ ꯑꯗꯣ ꯃꯍꯥꯎ ꯀꯃꯥꯏꯅ ꯇꯧꯒꯦ? ꯍꯥꯎꯋꯦ, ꯍꯥꯎꯋꯦ꯫ ꯑꯁ, ꯌꯥꯝ ꯍꯥꯎꯈ꯭ꯔꯦ ꯑꯩꯈꯣꯏꯗꯤ꯫ ꯑꯗꯣ ꯑꯩꯗꯤ ꯆꯥꯕ ꯍꯧꯔꯒꯦ, ꯃꯣꯏ ꯆꯥꯈ꯭ꯔꯦ꯫ ꯍꯣꯏ꯫ ꯑꯣꯛꯁꯦ ꯈꯪꯗꯦ꯫ ꯃꯁꯦ ꯑꯣꯖꯥ, ꯑꯩꯈꯣꯏꯁꯦ ꯉꯁꯤ ꯅꯪ ꯊꯣꯡꯕꯅꯤꯀꯣ? ꯑꯩꯅ ꯊꯣꯡꯕꯅꯦ, ꯑꯩꯅ ꯊꯣꯡꯕ꯫ ꯑꯣꯖꯥ ꯊꯣꯡꯕꯅꯦ꯫ ꯑꯗꯣ ꯀꯩꯅꯣ, ꯁꯤꯁꯦ ꯆꯥꯕꯁꯦ ꯀꯩꯅꯣꯅꯦ, ꯑꯩꯒꯤ ꯃꯨꯁꯂꯤꯝ ꯏꯆꯤꯟ ꯏꯅꯥꯎꯁꯤꯡ ꯌꯥꯎꯕꯅꯦꯀꯣ, ꯁꯤ ꯌꯦꯡꯕ ꯅꯨꯡꯉꯥꯏꯇ꯭ꯔꯒꯗꯤ ꯑꯗꯨꯝ ꯀꯩꯅꯣ ꯇꯧꯕꯤꯔꯣ꯫ ꯃꯁꯤ ꯀꯩꯅꯣꯅꯦ, ꯑꯩꯈꯣꯏ ꯁꯨꯝ ꯍꯧꯖꯤꯛꯁꯦ ꯃꯌꯥꯝꯒꯤ ꯅꯨꯡꯉꯥꯏꯅꯕ꯫ ꯌꯥꯎꯁꯪꯒ ꯑꯣꯏꯕꯗꯨꯗ ꯑꯩꯈꯣꯏ ꯄꯣꯠ ꯆꯩꯁꯦ ꯑꯩꯈꯣꯏꯗꯤ ꯂꯩꯗꯤ ꯂꯩꯖꯅꯤꯡꯕ, ꯑꯗꯨꯕꯨ ꯇꯥꯏꯃꯤꯡꯗꯣ ꯁꯨꯝ ꯃꯐꯝ ꯃꯇꯝꯗꯣ ꯆꯥꯈꯤꯗꯕ ꯍꯥꯏꯇꯥꯔꯦ꯫ ꯌꯣꯡꯆꯥꯛ꯫ ꯎꯗꯕ꯭ꯔꯥ ꯀꯦꯃꯦꯔꯥꯗ? ꯎꯕ ꯃꯥꯜꯂꯦꯗꯀꯣ꯫ ꯎꯕ ꯃꯥꯜꯂꯦꯕ꯫ ꯏꯟꯖꯥꯡ꯫ ꯑꯗ ꯑꯩ ꯌꯥꯝ ꯄꯥꯝꯖꯩꯕ ꯁꯤꯁꯦ, ꯃꯌꯥꯝ꯫ ꯑꯗ ꯈꯪꯗꯦ, ꯃꯤꯅꯗꯤ ꯆꯍꯤ ꯌꯥꯝꯃꯛꯑꯗꯤ ꯁꯤꯒꯨꯝꯕꯁꯦ ꯈꯔ ꯈꯤꯇꯪ ꯍꯟꯕꯤꯌꯨ ꯍꯥꯏꯕꯅꯦ꯫ ꯑꯗꯣ ꯑꯁ, ꯑꯩꯗꯤ ꯌꯥꯝ ꯄꯥꯝꯖꯕ꯫ ꯅꯁꯥꯗꯣ ꯈꯔ ꯍꯥꯏꯕꯗꯤ ꯑꯩꯈꯣꯏꯅ ꯆꯟꯅꯕ ꯇꯧꯕꯅꯤꯅꯕ, ꯅꯨꯡꯁꯤꯅꯕꯒꯤ ꯇꯥꯝꯗ꯫ ꯃꯥꯅꯤ, ꯃꯥꯅꯤ꯫ ꯐꯖꯅ ꯊꯣꯡꯕ ꯍꯩꯌꯦ꯫ ꯍꯥꯎꯋꯦ꯫ ꯈꯨꯍꯥꯎꯗꯣ꯫ ꯑꯩꯈꯣꯏꯒꯤ ꯉꯁꯤ ꯏꯔꯣꯝꯕꯁꯦ, ꯀꯩꯅꯣꯅꯦ, ꯌꯣꯡꯆꯥꯛꯅꯦ, ꯑꯂꯨꯅꯦ, ꯀꯩꯅꯣ, ꯍꯋꯥꯏ ꯃꯍꯤ ꯈꯔ ꯍꯥꯞꯄ ꯂꯣꯜꯂꯦ꯫ ꯑꯗꯨ ꯐꯖꯅ ꯗꯤꯖꯥꯏꯟ ꯂꯣꯟꯕ꯫ ꯌꯦꯡꯕꯗꯤ ꯌꯥꯝ ꯐꯖꯩ꯫ ꯍꯥꯎꯗꯧ ꯃꯥꯜꯂꯦ꯫ ꯆꯥꯗꯤ ꯆꯥꯗ꯭ꯔꯤꯀꯣ꯫ ꯁꯤ ꯑꯍꯥꯟꯕꯅꯦ꯫ ꯌꯣꯡꯆꯥꯛꯁꯦ ꯑꯩꯅ ꯑꯗꯨꯃꯥꯏꯅ ꯇꯧꯕꯅꯤꯗ꯫ ꯑꯇꯩ ꯐꯨꯠꯂꯀꯥꯟꯗ ꯌꯣꯡꯆꯥꯛꯅ ꯃꯨꯜꯂꯝꯗꯥꯏꯗ ꯐꯨꯠꯄ, ꯑꯗꯨ ꯀꯣꯏꯍꯟꯗꯕ ꯍꯥꯏꯇꯥꯔꯦ꯫ ꯑꯗꯨꯅꯦ ꯌꯥꯝ ꯍꯥꯎꯔꯤꯁꯦ꯫ ꯑꯩꯈꯣꯏ ꯖꯣꯞ ꯖꯣꯞ ꯆꯥꯕ ꯅꯨꯡꯉꯥꯏꯕ ꯍꯥꯎꯕꯅꯦ꯫ ꯃꯨꯟꯃꯟꯕꯁꯦ ꯅꯨꯡꯉꯥꯏꯇꯦꯗ꯫ ꯍꯥꯎꯋꯦ꯫ ꯍꯥꯎꯋꯦ꯫ ꯅꯣꯏ ꯆꯝꯐꯨꯠꯁꯦ ꯌꯥꯝꯅ ꯄꯥꯝꯖꯕ ꯍꯥꯏꯇꯥꯔꯦ ꯑꯩꯒꯤꯗꯤ꯫ ꯆꯝꯐꯨꯠꯁꯦ ꯌꯥꯝ ꯍꯥꯎꯋꯤꯀꯣ꯫ ꯍꯥꯎꯔꯦ꯫ ꯌꯥꯝ ꯍꯥꯎꯋꯦ꯫ ꯑꯩ ꯍꯥꯎꯔꯝꯅꯤꯒ ꯊꯥꯖꯗꯦ꯫ ꯐꯥꯒꯤ ꯅꯠꯇꯦꯍꯦ, ꯌꯥꯝ ꯍꯥꯎꯋꯦ꯫ ꯍꯥꯎꯋꯦ꯫ ꯈꯪꯗꯦ, ꯑꯩꯈꯣꯏꯗꯤ ꯆꯤꯝꯕꯥꯟꯒꯁꯦ ꯈꯨꯠꯅ ꯇꯩꯊꯣꯛꯏꯕꯣ꯫ ꯑꯩꯅ ꯈ꯭ꯋꯥꯏ ꯄꯥꯝꯖꯕ ꯑꯃ ꯌꯥꯎꯔꯦ, ꯀꯦꯞꯁꯨꯜꯁꯦ꯫ ꯑꯣꯛꯀꯤ ꯀꯦꯞꯁꯨꯜꯁꯤꯃꯗꯤꯀꯣ, ꯑꯩꯅ ꯑꯣꯟꯊꯣꯛ ꯄꯥꯝꯖꯔꯕꯁꯦ꯫ ꯍꯥꯎꯋꯦ꯫ ꯍꯥꯎꯋꯦ꯫ ꯀꯦꯃꯦꯔꯥꯁꯦ ꯁꯨꯃꯥꯏꯅ ꯇꯧꯕꯅꯦꯕ, ꯑꯩꯈꯣꯏ ꯅꯛꯁꯜꯂꯒ ꯅꯝꯒꯗꯧꯅꯦꯕ, ꯆꯥꯕꯁꯦ ꯆꯣꯠꯄ ꯎꯅꯕꯀꯣ꯫ ꯀꯃꯥꯏꯅ ꯇꯧꯒꯦꯗ, ꯑꯩꯈꯣꯏ ꯑꯍꯨꯝꯁꯦ ꯆꯟꯅꯕ ꯂꯥꯞꯊꯣꯛꯈ꯭ꯔꯦꯕ ꯈꯔꯗꯤ꯫ ꯑꯗꯣ ꯌꯦꯡꯕ ꯅꯨꯡꯉꯥꯏꯔꯝꯒꯗ꯭ꯔꯥ ꯅꯨꯡꯉꯥꯏꯔꯝꯃꯣꯏꯗ꯭ꯔꯗꯤ ꯈꯪꯗꯦ꯫ ꯑꯗ ꯚꯤꯗꯤꯑꯣꯁꯤ ꯅꯨꯡꯉꯥꯏꯔꯒꯗꯤ ꯅꯧꯅ ꯆꯪꯕꯤꯔꯛꯄ ꯚ꯭ꯌꯨꯁ ꯁꯕꯁꯀ꯭ꯔꯥꯏꯕ ꯇꯧꯁꯟꯕꯤꯔꯝꯃꯣ, ꯀꯃꯦꯟ ꯄꯤꯕꯤꯔꯝꯃꯣ꯫ ꯑꯗꯨ ꯃꯉꯥꯏꯔꯦ ꯅꯠꯇ꯭ꯔꯣ? ꯃꯥꯅꯦ꯫ ꯆꯥꯂꯣ, ꯆꯥꯂꯣ, ꯑꯩꯅ ꯊꯣꯡꯕꯅꯦ, ꯍꯥꯎꯕ꯭ꯔꯥ ꯍꯥꯎꯇꯕ꯭ꯔꯥ ꯈꯪꯗꯦ꯫ ꯍꯥꯎꯋꯦ, ꯍꯥꯎꯋꯦ꯫ ꯍꯥꯎꯕꯗꯤ ꯍꯥꯎꯔꯦꯍꯦ꯫ ꯅꯤꯖꯥ꯫ ꯍꯥꯎꯔꯦ, ꯍꯥꯎꯔꯦ, ꯆꯥꯕꯗꯤ ꯌꯥꯗ꯭ꯔꯦꯗ꯫ ꯐꯥꯒꯤ ꯅꯠꯇꯦ, ꯍꯥꯎꯋꯦ, ꯀꯔꯤꯅꯣ? ꯁꯤꯗꯕꯨ ꯀꯅꯥꯅ? ꯑꯩꯁꯦ ꯆꯥꯕꯁꯦ ꯈꯔ ꯆꯤꯝꯕꯥꯟ ꯈꯔ ꯇꯩꯒꯜꯂꯦ꯫ ꯑꯗꯣ ꯁꯨꯝ ꯃꯤꯅ ꯌꯦꯡꯕꯗꯗꯤ ꯅꯨꯡꯉꯥꯏꯖꯗꯕꯀꯣ꯫ ꯅꯪ ꯌꯦꯡꯉꯤꯕ? ꯑꯩꯉꯣꯟꯗꯗꯤ ꯌꯥꯝ ꯅꯨꯡꯉꯥꯏꯖꯕꯗꯣ꯫ ꯍꯥꯎꯋꯦ꯫ ꯏꯁꯥꯅ ꯊꯣꯡꯕꯅꯤꯅ ꯍꯥꯎꯋꯦꯕꯗꯤ ꯍꯥꯏꯔꯔꯣꯏ꯫ ꯍꯥꯎꯋꯦ꯫ ꯃꯤꯅ ꯃꯁꯥꯅ ꯊꯣꯡꯉꯒ ꯍꯥꯎꯋꯦꯗꯤ ꯍꯥꯎꯋꯦ, ꯍꯥꯏꯔꯔꯣꯏ꯫ ꯀꯔꯤꯅꯣ? ꯁꯥꯁꯦ ꯍꯥꯎꯋꯦ꯫ ꯆꯥꯎꯅ ꯀꯛꯑꯦꯕꯀꯣ꯫ ꯆꯥꯎꯅ ꯀꯛꯄꯗꯣ ꯑꯩꯈꯣꯏꯒꯤ ꯅꯛꯁꯜꯂꯒ ꯆꯥꯎꯗꯧꯅꯦꯕ꯫ ꯑꯗꯣ ꯆꯥꯎꯅ ꯀꯛꯑꯦ꯫ ꯑꯗꯣ ꯐꯨꯠꯄꯁꯨ ꯐꯖꯅ ꯐꯨꯠꯂꯦ꯫ ꯑꯩꯗꯣ ꯑꯩꯈꯣꯏ ꯁꯥꯁꯦ ꯌꯥꯝ ꯃꯨꯟꯕ ꯍꯦꯟꯃꯜꯂꯝꯃꯗ꯭ꯔꯅ ꯈꯜꯂꯨꯕꯅꯦ꯫ ꯑꯗꯨ ꯆꯞ ꯆꯥ ꯂꯩꯔꯝꯃꯦ꯫ ꯑꯗꯨ ꯀꯃꯥꯏꯅ ꯇꯧꯒꯦ? ꯁꯥꯁꯦ ꯌꯦꯡꯕꯗ ꯀꯃꯥꯏꯅ ꯇꯧꯗꯣꯏꯅꯣ ꯈꯪꯗꯦꯕ꯫ ꯆꯥꯏꯌꯦ꯫ ꯑꯗꯩ ꯏꯔꯣꯝꯕꯁꯦ ꯍꯥꯎꯃꯟꯗꯅ ꯏꯔꯣꯝꯕ ꯑꯣꯏꯅ ꯆꯥ ꯂꯩꯔꯦ꯫ ꯁꯥꯁꯨ ꯈꯔ ꯆꯥꯒꯦ ꯑꯩꯁꯦ꯫ ꯁꯤꯅ ꯁꯨꯝ ꯀꯩꯅꯣꯅꯤ, ꯑꯣꯛꯀꯤ ꯂꯤꯞꯀꯤ ꯇꯥꯏꯅꯕꯗꯨꯅꯤꯀꯣ ꯁꯤꯁꯦ꯫ ꯁꯤꯁꯦ ꯌꯥꯝ ꯄꯥꯝꯖꯕ ꯑꯩꯅ꯫ ꯈꯨꯍꯥꯎ ꯑꯃ ꯇꯧꯋꯦ꯫ ꯑꯩꯅ ꯃꯣꯔꯣꯛꯁꯦ, ꯑꯇꯦꯛꯄꯁꯦ ꯃꯣꯔꯣꯛꯇꯤ ꯌꯥꯝ ꯆꯥꯒꯟꯗꯦ, ꯑꯗꯨꯕꯨ ꯉꯁꯤ ꯆꯥꯕꯁꯤꯗꯤ ꯑꯩꯅ ꯌꯥꯝ ꯁꯥꯊꯤꯅ ꯆꯥꯕꯅꯤꯅꯀꯣ, ꯃꯣꯔꯣꯛꯁꯦ ꯑꯝꯇ꯫ ꯋꯥꯎ꯫ ꯍꯥꯎꯋꯦ꯫ ꯑꯗꯨ ꯁꯤꯅ ꯃꯣꯔꯣꯛ ꯑꯍꯨꯝ ꯁꯨꯔꯦ꯫ ꯌꯣꯡꯆꯥꯛꯁꯦ ꯃꯔꯨꯗꯤ ꯆꯥꯎꯔꯦꯍꯦ꯫ ꯆꯥꯎꯔꯦ, ꯍꯥꯎꯔꯦ, ꯍꯥꯎꯔꯦ꯫ ꯁꯤ ꯃꯑꯣꯡꯁꯦ ꯍꯥꯎꯕ꯭ꯔꯥ ꯌꯣꯡꯆꯥꯛꯁꯦ? ꯍꯥꯎꯋꯦ꯫ ꯁꯤ ꯃꯑꯣꯡꯁꯦ ꯇꯧꯕ ꯌꯥꯕ꯭ꯔꯣ? ꯁꯤ ꯅꯪ ꯁꯤ ꯃꯑꯣꯡꯁꯦ꯫ ꯑꯗꯨꯅꯦ, ꯑꯝꯇ ꯃꯥꯡꯗꯦ, ꯃꯥꯡꯗꯦ, ꯃꯥꯡꯗꯦ꯫ ꯑꯁ, ꯑꯗꯣ ꯃꯍꯥꯎ ꯊꯣꯛꯑꯦ꯫ ꯌꯥꯝ ꯆꯥꯏ ꯁꯤꯁꯦ꯫ ꯃꯌꯥꯝ ꯀꯃꯦꯟ ꯄꯤꯕꯤꯔꯝꯃꯣ꯫ ꯅꯨꯡꯉꯥꯏꯔꯒꯗꯤ ꯃꯊꯪ ꯅꯦꯛꯁ ꯚꯤꯗꯤꯑꯣ ꯂꯩꯔꯤ꯫ ꯁꯤꯗꯩ ꯅꯨꯡꯉꯥꯏꯕꯀꯣ, ꯁꯥꯊꯤꯕ ꯆꯦꯂꯦꯟꯖꯀ ꯇꯧꯈꯤꯅꯤ꯫ ꯏꯆꯥ ꯆꯥꯟꯅꯗ꯭ꯔ ꯃꯥꯜꯂꯦ꯫ ꯆꯥꯏꯗ ꯃꯌꯥꯝ꯫ ꯆꯥꯛꯁꯤ ꯅꯪ ꯌꯥꯝ ꯌꯥꯝ ꯍꯥꯞꯆꯤꯟꯃꯟꯈ꯭ꯔꯦ꯫ ꯀꯥꯏꯗꯒꯤ? ꯍꯥꯎꯔꯦ꯫ ꯕꯥ, ꯍꯥꯎꯔꯦ꯫ ꯁꯦ ꯌꯥꯝ ꯄꯥꯝꯖꯕ꯫ ꯋꯥ꯫ ꯊꯨꯝꯁꯦ ꯑꯩꯅ ꯅꯝꯃꯣꯏꯗ꯭ꯔꯅ ꯊꯨꯝ ꯅꯝꯕꯅꯤ, ꯑꯗꯨꯝ ꯊꯨꯝ ꯆꯞ ꯆꯥꯔꯦ ꯃꯥ꯫ ꯆꯥꯗ꯭ꯔꯁꯨ ꯆꯞ ꯆꯥꯏ꯫ ꯌꯥꯝ ꯍꯩꯅ ꯊꯣꯡꯈꯤꯕꯗꯣ꯫ ꯑꯩꯈꯣꯏ ꯍꯥꯟꯅ ꯇꯦꯁ ꯇꯧꯕ ꯈꯣꯠꯄ ꯑꯝꯇ ꯂꯩꯇꯦꯀꯣ, ꯑꯗꯨ ꯅꯨꯡꯉꯥꯏꯁꯨ ꯅꯨꯡꯉꯥꯏꯇꯦꯕ꯫ ꯁꯨꯝ ꯑꯍꯥꯟꯕꯒꯤ ꯁꯨꯝ ꯃꯌꯥꯝꯗ ꯑꯩꯈꯣꯏꯅ ꯊꯣꯡꯕꯒꯤ ꯎꯠꯅꯤꯡꯕꯗꯣ꯫ ꯑꯗꯨꯅ ꯃꯁꯤꯒꯤ ꯇꯁꯦꯡꯅ ꯍꯥꯎ ꯂꯩꯔꯝꯃꯦ꯫ ꯏꯔꯣꯝꯕꯒꯤ ꯃꯔꯨ ꯍꯥꯞꯄ ꯗꯤꯖꯥꯏꯟ ꯌꯥꯎꯔꯤꯌꯦ꯫ ꯃꯁꯤꯅꯤ ꯌꯥꯝ ꯍꯥꯎꯔꯤꯁꯦ꯫ ꯃꯥ꯫ ꯍꯥꯎꯋꯦ꯫ ꯀꯔꯤ ꯍꯥꯏꯗꯣꯏꯅꯣ? ꯁꯣꯏꯈꯤꯕ ꯈꯣꯠꯈꯤꯕ ꯂꯩꯔꯁꯨ ꯉꯥꯛꯄꯤꯌꯨ꯫ ꯁꯨꯝ ꯄꯥꯝꯖꯔꯨꯕ, ꯁꯨꯝ ꯃꯦꯃꯣꯔꯤꯒꯤꯀꯣ, ꯑꯗꯨꯃꯥꯏꯅ ꯄꯨꯟꯁꯦꯅ ꯇꯧꯕꯅꯦ꯫ ꯑꯩꯈꯣꯏ ꯇꯥꯃꯣꯁꯦ, ꯅꯠꯇꯦ, ꯑꯩꯈꯣꯏ ꯇꯥꯃꯣꯁꯦ ꯃꯥꯁꯦ ꯆꯥꯛ ꯆꯥꯕ ꯈꯔ ꯇꯞꯆꯩꯕꯀꯣ꯫ ꯏꯕꯥꯅꯤꯕꯨꯗꯤ ꯂꯣꯏꯔꯦ꯫ ꯍꯥꯏꯕꯗꯤ ꯅꯍꯥꯅꯤꯅ ꯄꯤꯀꯞ ꯊꯨꯖꯟꯕ ꯍꯥꯏꯇꯥꯔꯦꯀꯣ꯫ ꯃꯥꯅ ꯇꯝ ꯇꯝ ꯆꯥꯖꯕ꯫ ꯆꯦꯂꯦꯟꯖꯇ ꯇꯧꯕꯅꯤ, ꯆꯦꯂꯦꯟꯖ ꯇꯧꯕ ꯌꯥꯔꯣꯏ, ꯑꯩꯈꯣꯏ ꯉꯝꯈꯤꯅꯤ꯫ ꯑꯣ, ꯉꯥꯏꯈꯣ꯫ ꯑꯗꯨ ꯍꯥꯎꯕ꯭ꯔꯥ? ꯗꯔꯦꯀꯨꯆꯥ ꯆꯝꯐꯨꯠ꯫ ꯑꯩ ꯍꯧꯔꯒꯦ꯫ ꯑꯩꯗꯤ ꯆꯥꯕꯁꯦ ꯈꯤꯇꯪ ꯇꯣꯏꯅ ꯁꯥꯏꯒꯟꯕ꯫ ꯑꯩꯈꯣꯏꯅ ꯄꯨꯝꯂꯞ ꯄꯨꯝꯂꯞ ꯌꯣꯠꯄ꯫ ꯃꯥꯒꯤꯅ ꯃꯨꯟꯅꯕꯀꯣ, ꯇꯨꯝꯕꯗꯣ ꯇꯧꯖꯕ꯫ ꯑꯩꯈꯣꯏꯒꯤꯅ ꯀꯤꯛ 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 ꯅꯝꯁꯤꯜꯂꯒ ꯃꯥꯏ ꯊꯣꯛꯄ ꯃꯨꯟꯖꯈ꯭ꯔꯖꯅꯤ꯫ ꯅꯨꯡꯉꯥꯏꯅꯕ ꯑꯩꯅ꯫ ꯑꯗꯨꯅꯦ, ꯑꯗꯨꯃꯥꯏꯅ ꯇꯧꯕ꯫ ꯅꯍꯥꯁꯨ ꯑꯣꯏꯔꯤꯕꯅꯤꯅ ꯏꯃꯨꯟ ꯀꯟꯕꯒꯤ ꯍꯥꯏꯗꯣꯏꯔꯥ? ꯃꯗꯨ ꯁꯨꯝꯕꯁꯦ ꯌꯥꯝ ꯄꯥꯝꯖꯕ꯫ ꯑꯗꯨꯕꯨ ꯀꯩ ꯍꯥꯏꯇꯥꯔꯦ, ꯆꯍꯤꯁꯦ ꯁꯨꯝ ꯌꯥꯝꯁꯤꯜꯂꯛꯄꯒꯤ ꯆꯥꯕꯗ ꯈꯤꯇꯪ ꯕꯦꯔꯥ ꯂꯥꯛꯀꯅꯤ ꯈꯟꯖꯕ꯫ ꯑꯗꯨꯕꯨ ꯌꯥꯝ ꯄꯥꯝꯖꯩ꯫ ꯆꯍꯤ ꯌꯥꯝꯗ꯭ꯔꯤꯌꯦ, ꯀꯅꯥ ꯍꯥꯏꯅꯣ? ꯅꯍꯥ ꯊꯤ ꯑꯣꯏ ꯀꯩꯅꯣ꯫ ꯅꯍꯥ ꯌꯥꯝ ꯊꯤ ꯑꯣꯏꯌꯦ꯫ ꯆꯥꯊꯣꯛ, ꯂꯣꯏꯅ꯫ ꯈꯨꯍꯥꯎꯗꯣ꯫ ꯕꯥ꯫ ꯉꯁꯤ ꯔꯣꯖꯔꯒꯤ ꯏꯔꯣꯝꯕ ꯗꯤꯖꯥꯏꯟꯁꯦ, ꯁꯤꯃꯁꯨ ꯌꯥꯝ ꯍꯥꯎꯋꯤꯀꯣ꯫ ꯌꯥꯝ ꯐꯖꯅ ꯇꯧꯈ꯭ꯔꯦ ꯃꯥ꯫ ꯑꯩꯈꯣꯏꯁꯦ ꯉꯁꯤꯁꯦ ꯏꯅꯥꯎ ꯑꯃꯒ ꯃꯥꯁꯦ ꯑꯩꯈꯣꯏ ꯄꯨꯂꯞ ꯇꯧꯃꯤꯟꯅꯁꯦꯅ ꯍꯥꯏꯅꯔꯒꯀꯣ, ꯑꯗꯨꯃꯥꯏꯅ ꯇꯧꯁꯦꯅ ꯍꯥꯏꯔꯒ ꯑꯩꯈꯣꯏꯁꯦ ꯑꯗꯨꯃꯥꯏꯅ ꯇꯧꯔ ꯇꯧꯕꯅꯦ꯫ ꯑꯗꯣ ꯁꯤ ꯅꯨꯡꯉꯥꯏꯅ ꯋꯥ ꯉꯥꯡꯕꯁꯨ ꯍꯩꯇꯦ꯫ ꯑꯩꯗꯤ ꯂꯣꯏꯔꯦ꯫ ꯑꯩꯅ ꯇꯧꯍꯧꯁꯦ꯫ ꯏꯟꯖꯥꯡꯁꯤꯕꯨ ꯑꯩꯉꯣꯟꯗ ꯅꯠꯇꯦ꯫ ꯚꯥꯔꯤ ꯍꯥꯞꯆꯤꯜꯂꯕ ꯏꯟꯖꯥꯡꯁꯤꯕꯣ꯫ ꯅꯠꯇꯦ꯫ ꯌꯥꯝꯗ꯭ꯔꯗꯤ ꯌꯥꯏ꯫ ꯇꯥꯃꯣ ꯅꯨꯡꯁꯤꯕꯒꯤꯗꯃꯛꯇ ꯑꯩꯈꯣꯏꯅ ꯌꯥꯝ ꯄꯤꯖꯅꯤꯡꯕꯒꯤꯗꯃꯛꯇ ꯃꯌꯥꯝ ꯍꯥꯞꯆꯤꯟꯕꯅꯦꯕ꯫ ꯌꯥꯝ ꯋꯥꯔꯦ, ꯆꯥꯕ ꯌꯥꯝ ꯋꯥꯔꯦ ꯃꯤ꯫ ꯑꯩꯅ ꯆꯥꯅꯤꯡꯕꯁꯤꯒ꯫ ꯍꯥꯎꯇꯦ, ꯍꯥꯎꯇꯦ꯫ ꯌꯥꯔꯦ ꯃꯌꯥꯝ꯫ ꯑꯩꯈꯣꯏꯁꯦ ꯆꯥꯕ ꯂꯣꯏꯁꯜꯂꯦ꯫ ꯇꯥꯃꯣꯁꯦ ꯀꯩꯅꯣ ꯈꯤꯇꯪ ꯇꯞꯄꯦ꯫